Manipurgi khungang amada Maniton kauba nupa amaga magi nupiga yam nungsinana laiminarami. Maniton dugi mana yamna luna taujaba hameng ama lairami. Manitona satpa mafam khuding hameng adu puraga kochat chatlami. Nongmadi maniton ado it yaururaga magi nupiga loinana mayumlomda halaklami. Maniton gi mamanaba Nasir Uddinna magi mayumda punaba asapon mayam amasu hapai. Manitona porakliba khao du ubada huranba anina matungda inaraklami. Now boy, adagi nupa na pai ro khause ngune sel mayam yaram dong male. Hameng sin marol ama post tariba. Khoi ahal duna urade haraurane. Ado itaw, haming asidi khoi kaidawse haino. Khoi ahal duna amuk sawaktana ba. Huranba aniduna makhoibu inarakpa ubaduda hameng aduna kanna khunglaklami. Kaidawrage akhoi hamengsibo. Ngasidi kainom tawge khongeba. Matang aduda manitona soidana hamengduda thengjanbadagi sananaba asapot singdo laimaida loina haidoklami. As loire tawrisidi asapo singche loina haidokhreba. Haidokdadi kaino aise hujikan sanina kosen chena lei haiduni bitka leite he. Manitona di kuthi yengba matamda panjina sanina kosen senaraga lei haijabani. Huranba sing adugi marakta Sani kauba ama yauramdana makhoigi maming panare haiduna makhoi yamna pakhatnarami. Now boy, namda chalaga hanguso. Karigino asinu pasina ai ming koi kau ise. Hoi itaw, ai chatlaga hanguge. Matang aduda nauboina maniton gi manakta changlaga hairai. Yamba, kenomta hangeba. Somna khoigi itaw sigi mamingse sani kawese kamain khangino. Ibungo noigi marakta sani kawo yawese aina khangba natene aigi hamengsina hairaga khangmanine. Hamingna kaino haisibo hamingbu muron thokro. Tahobra nauja aigi hamengdona khongaida maron thokpra hangpududa sauraine. Aduga aigi hamengsina ne noigi mingatang nate haraise noise huramani police ta taoju hare. Nonga huko ai police amta kogige. Wahi adu tabada sanido yam pakhatana maniton gi manak tamna chela ami. Yamba, amain to bigano. Akhoi wangta dengak piyo. Mane, akhoi huramane. Ado akhoi yamba di kemta huran ge khanjadi. Aigi hamengsina ngonda hare nabani se huran ba chawbane na lemna thagano ju hare ne. Yamba gi hameng dubu aseng bisu maron thokprane. Hare ni kaino aisuma hairaga ne khang ngatane masi maron phajana thokpane. Ado yamba, haming sida kari no khara nganghalodana. Akhoi su khara tage. Hameng April gi matungda karamba thale gi do amta haidok khose. Tarba hawjiti thajaramani ne me hare do. Kaino haisibo. Aduna tabamta ka hangune. Hameng adudi June gi mamangda karamba thale gi do amka haidok khose. Yare ko hawjik me hare do thajarba natro hawjikti aigi hamengse moron thoe do. Makhoi mayam adu wari sana lakpada maniton gi mayum yokselakle. Yamba, akhoi yamba gi haming se leijerage. Kaya do yondoino do haibiro. Kayada yendono kaina. Akhoi kaidawbagi yondoiba. Ngarang bokta nupa amana lising kun pige haramine adu bokta khoina yondrine. Pare si tema. Adu lupa lising kuntra pirage. Adu di yare ko. Kaino mina yoloi hairaga noina sum hajan ngang leirisibo. Yare chatlo akhoi yum yore. Akhoi yum changhaurage. Pare itaima, sawigino. Haming sigi khoi lising nifu bijerage. Adu di yaraba natro. Ado noy hamengse lising ni phuda lawbu budi yarani. Ado ai wamta di haige he. Aigi hamengse mongpak mathakta tummani ko. Aduga yamluna tawdabsu yaro ko. Tathi tawoina tawya dabni madi. Pare. Lupa lising ni puje passion biro. Huranba ani ado yam harauna hameng aduga loinana makhoigi ahalgi manakta laklami. Kadai haming no nabani nong pura lai sina. Yamba, masi hameng si cham hameng nate. Maron thokpa hameng ni. Haming gu morun thoe kaina. Wathi di. Asing mani yamba, khoine haise. Thajadraga haming sida wari sabiram te yengune. Maron thoe haiba natro. Pare. Hey haming, nang naming kai kawi. Yamba, hajik tahobra. Me tawraido. Hey gadha cha. Masi si haming ni.
ꯍꯥꯃꯦꯡꯕꯨ ꯃꯦ ꯇꯧꯗꯅ ꯅꯣꯏ ꯅꯃꯤꯡ ꯀꯧꯔꯛꯀꯗ꯭ꯔꯣ? ꯑꯗꯣ ꯏꯌꯥꯝꯕ ꯑꯩ ꯃꯤꯡ ꯁꯅꯤ ꯀꯧꯋꯦꯁꯦ ꯍꯥꯃꯦꯡꯁꯤꯅ ꯉꯁꯥꯏ ꯃꯄꯨꯗꯨꯗ ꯍꯥꯏꯈꯤꯕꯅꯤ ꯀꯅꯥꯅꯣꯅꯦ ꯍꯥꯃꯦꯡ ꯃꯄꯨꯗꯨꯕꯣ? ꯃꯣꯏ ꯃꯌꯨꯝ ꯈꯪꯕ꯭ꯔꯣ ꯅꯣꯏꯕꯣ? ꯃꯣꯏ ꯃꯌꯨꯝꯗꯨꯗ ꯑꯩꯒ ꯆꯠꯂꯨꯁꯤ ꯂꯥꯛꯑꯣ. ꯍꯨꯔꯥꯟꯕꯁꯤꯡ ꯑꯗꯣ ꯃꯈꯣꯏꯗ ꯌꯥꯝ ꯊꯤꯅ ꯁꯥꯎꯔꯒ ꯃꯅꯤꯇꯣꯟꯒꯤ ꯃꯌꯨꯝ ꯇꯥꯅ ꯂꯥꯛꯂꯝꯃꯤ. ꯁꯣꯝꯗꯗꯤ ꯃꯅꯤꯇꯣꯟ ꯑꯗꯣ ꯍꯨꯔꯥꯟꯕꯁꯤꯡ ꯑꯗꯨ ꯁꯣꯏꯗꯅ ꯂꯥꯛꯀꯅꯤ ꯈꯪꯗꯅ ꯁꯦꯝ ꯁꯥꯔꯒ ꯂꯩꯔꯝꯃꯤ. ꯃꯅꯤꯇꯣꯟꯅ ꯇꯦꯅꯋꯥ 2 ꯀꯩꯊꯦꯜꯗꯒꯤ ꯂꯩꯔꯨꯔꯦ. ꯍꯨꯔꯥꯟꯕꯁꯤꯡ ꯑꯗꯨ ꯂꯥꯛꯂꯒ ꯀꯔꯤ ꯇꯧꯒꯗꯣꯏꯅꯣ ꯍꯥꯏꯕꯗꯨ ꯃꯥꯒꯤ ꯅꯨꯄꯤꯗ ꯂꯣꯏꯅ ꯇꯥꯛꯂꯝꯃꯤ. ꯃꯅꯤꯇꯣꯟꯅ ꯇꯦꯅꯋꯥ ꯑꯃꯗꯤ ꯃꯌꯨꯝꯗ ꯊꯅꯝꯂꯦ. ꯑꯗꯨꯒ ꯇꯦꯅꯋꯥ ꯑꯃꯗꯤ ꯃꯥꯅ ꯄꯨꯔꯒ ꯆꯠꯈꯔꯦ. ꯌꯨꯝꯁꯤꯕꯨ ꯀꯅꯥ ꯂꯩꯒꯦ? ꯊꯣꯡ ꯑꯝꯇ ꯍꯥꯡꯉꯣ. ꯃꯅꯤꯇꯣꯟꯒꯤ ꯅꯨꯄꯤ ꯑꯗꯨ ꯏꯃꯨꯡꯗꯒꯤ ꯃꯄꯥꯟ ꯊꯣꯛꯂꯛꯏ. ꯀꯅꯥꯅꯣ ꯑꯌꯨꯛꯁꯤꯗ ꯑꯩꯈꯣꯏ ꯌꯨꯝꯗ ꯀꯣꯏꯂꯥꯎ ꯂꯥꯎꯔꯤꯁꯤꯕꯣ? ꯏꯇꯩꯃ ꯑꯩꯈꯣꯏꯅꯦ. ꯅꯣꯏ ꯅꯇꯩ ꯅꯅꯥꯎꯅ ꯉꯔꯥꯡ ꯑꯩꯈꯣꯏꯗ ꯑꯄꯪꯕ ꯁꯤꯈꯤꯕꯗꯣ. ꯅꯣꯏ ꯅꯨꯄꯥꯗꯣ ꯑꯝꯇꯪ ꯀꯧꯊꯣꯔꯛꯑꯣ. ꯑꯩꯈꯣꯏꯒ ꯋꯥꯔꯤ ꯑꯝꯇꯪ ꯁꯥꯟꯅꯖꯒꯦ. ꯃꯥꯗꯤ ꯊꯕꯛ ꯑꯃ ꯆꯠꯊꯣꯛꯈꯤꯅꯦ. ꯐꯔꯦꯁꯦ ꯅꯣꯏ ꯁꯤꯗ ꯂꯩꯔꯝꯃꯣ. ꯑꯩ ꯏꯃꯨꯡ ꯆꯪꯉꯒ ꯄꯣꯠ ꯑꯃ ꯄꯨꯊꯣꯔꯛꯀꯦ. ꯃꯅꯤꯇꯣꯟꯒꯤ ꯅꯨꯄꯤꯗꯨꯅ ꯏꯃꯨꯡꯗ ꯆꯪꯈ꯭ꯔꯒ ꯇꯦꯅꯋꯥ ꯑꯃ ꯄꯥꯏꯔꯒ ꯊꯣꯛꯂꯛꯏ. ꯆꯠꯂꯣ ꯅꯣꯏ ꯄꯥꯕꯨꯡꯗꯣ ꯀꯧꯔꯨꯁꯣ. ꯃꯥ ꯎꯅꯕ ꯃꯤ ꯈꯔ ꯂꯥꯛꯑꯦꯌꯣ. ꯋꯥꯍꯩ ꯑꯗꯨ ꯍꯥꯏꯔꯒ ꯇꯦꯅꯋꯥ ꯑꯗꯨ ꯑꯇꯤꯌꯥꯔꯣꯝꯗ ꯊꯥꯗꯣꯛꯈ꯭ꯔꯦ. ꯅꯣꯏꯒꯤ ꯄꯥꯎꯗꯣ ꯑꯩꯈꯣꯏ ꯇꯦꯅꯋꯥꯗ ꯆꯦꯟꯈ꯭ꯔꯕꯅꯦ. ꯃꯥ ꯉꯥꯛꯇꯪ ꯂꯩꯔꯒ ꯁꯣꯏꯗꯅ ꯂꯥꯛꯑꯅꯤ. ꯃꯅꯤꯇꯣꯟꯅ ꯇꯦꯅꯋꯥ ꯑꯃ ꯄꯥꯏꯔꯒ ꯍꯥꯊꯨ ꯃꯌꯨꯝꯂꯣꯝꯗ ꯍꯜꯂꯛꯏ. ꯀꯩꯗꯧꯔꯒꯦ ꯏꯕꯦꯝꯃ ꯅꯪꯕꯣ? ꯑꯩꯅ ꯀꯩꯁꯨ ꯀꯨꯏꯔꯣꯏ ꯍꯥꯏꯔꯒ ꯑꯩꯈꯣꯏ ꯇꯦꯅꯋꯥꯁꯤꯗ ꯑꯩ ꯀꯧꯔꯨꯁꯣꯅ ꯑꯃꯨꯛ ꯊꯥꯔꯛꯏꯁꯤꯕꯣ? ꯇꯦꯅꯋꯥ ꯑꯗꯨꯅ ꯃꯅꯤꯇꯣꯟ ꯀꯧꯕ ꯂꯥꯛꯏ ꯍꯥꯏꯕ ꯇꯥꯕꯗꯨꯗ ꯑꯍꯜ ꯑꯗꯨꯅ ꯌꯥꯝ ꯉꯛꯂꯝꯃꯤ. ꯃꯁꯤꯒꯤ ꯇꯦꯅꯋꯥꯁꯤꯅ ꯑꯁꯦꯡꯕꯩꯁꯨ ꯅꯪ ꯀꯧꯕ ꯂꯥꯛꯄ꯭ꯔꯥꯅꯦ? ꯏꯌꯥꯝꯕ ꯌꯨꯝꯁꯤꯗ ꯂꯩꯔꯤꯁꯦ ꯏꯕꯥꯅꯤ ꯈꯛꯇꯪꯅꯤ. ꯃꯤ ꯂꯩꯇꯕꯅꯤ나 ꯑꯩꯈꯣꯏꯗꯤ ꯇꯦꯅꯋꯥꯁꯤꯅ ꯃꯤ ꯀꯧꯊꯣꯛ ꯀꯧꯁꯤꯟ ꯇꯧꯍꯜꯂꯦ. ꯌꯦꯡꯉꯨꯍꯣꯏ, ꯑꯩꯈꯣꯏꯅ ꯂꯥꯛꯏꯕꯁꯦ ꯅꯪꯒ ꯋꯥ ꯑꯃ ꯉꯥꯡꯅꯒꯦꯅ ꯂꯥꯛꯄꯅꯦ. ꯑꯗꯣ ꯅꯪꯒꯤ ꯇꯦꯅꯋꯥꯁꯦ ꯎꯕꯗꯒꯤ ꯑꯩ ꯌꯥꯝꯅ ꯄꯥꯝꯃꯦ. ꯁꯦ ꯇꯦꯅꯋꯥꯁꯤꯒꯤꯅꯦ 5,000 ꯄꯤꯔꯒꯦ. ꯄꯥꯏꯁꯜꯂꯨ. ꯏꯌꯥꯝꯕ ꯑꯩꯗꯤ ꯑꯩꯒꯤ ꯇꯦꯅꯋꯥꯁꯦ ꯌꯣꯟꯅꯤꯡꯗꯤꯌꯦ. ꯁꯤꯌꯥ ꯌꯣꯟꯅꯤꯡꯗꯦ ꯀꯥꯏꯅꯒ. ꯑꯩꯅꯅꯦ ꯇꯦꯅꯋꯥꯁꯤ ꯄꯥꯝꯃꯗꯤ ꯅꯉꯣꯟꯗꯒꯤ ꯂꯦꯝꯅ ꯂꯧꯕꯐꯥꯎ ꯉꯝꯃꯦ ꯈꯪꯉꯕ? ꯑꯗꯨꯕꯨ ꯅꯪ 5,000ꯁꯦ ꯄꯥꯏꯁꯜꯂꯣ. ꯑꯗꯨꯒ ꯇꯦꯅꯋꯥꯗꯣ ꯑꯩꯉꯣꯟꯗ ꯄꯤꯔꯛꯑꯣ. ꯑꯍꯜ ꯑꯗꯨꯅ ꯇꯦꯅꯋꯥ ꯑꯗꯨ ꯄꯨꯔꯒ ꯃꯌꯨꯝꯂꯣꯝꯗ ꯍꯜꯂꯛꯏ. ꯃꯌꯨꯝ ꯍꯦꯛ ꯌꯧꯕꯒ ꯑꯍꯜ ꯑꯗꯨꯅ ꯇꯦꯅꯋꯥ ꯑꯗꯨ ꯆꯥꯡꯌꯦꯡ ꯇꯧꯔꯝꯃꯤ. ꯇꯦꯅꯋꯥ ꯆꯠꯂꯣ. ꯑꯩꯒꯤ ꯑꯄꯪꯕꯅꯤꯗꯣ ꯑꯃꯨꯛꯇ ꯀꯧꯔꯨꯁꯣ. ꯌꯥꯝ ꯊꯨꯅ ꯂꯥꯛꯇꯕ ꯌꯥꯗꯦ ꯍꯥꯏꯌꯨ. ꯋꯥꯍꯩ ꯑꯗꯨ ꯍꯥꯏꯔꯝꯂꯒ ꯇꯦꯅꯋꯥ ꯑꯗꯨ ꯑꯍꯜ ꯑꯗꯨꯅ ꯊꯥꯗꯣꯛꯈ꯭ꯔꯦ. ꯃꯇꯝ ꯀꯨꯏꯔꯕ ꯐꯥꯎꯕ ꯀꯅꯥꯃꯠꯇ ꯂꯥꯛꯇꯕꯗꯨꯗ ꯑꯍꯜ ꯑꯗꯨꯅ ꯃꯥꯒꯤ ꯈꯧꯕꯨꯅꯥꯏꯁꯤꯡꯗꯨ ꯀꯧꯔꯛꯏ. ꯀꯅꯥ ꯂꯩꯒꯦ? ꯑꯩꯅ ꯀꯧꯔꯤꯁꯤ ꯇꯥꯕ꯭ꯔꯣ? ꯂꯣꯏ ꯁꯤꯈ꯭ꯔꯕ ꯇꯧꯔꯤꯁꯤꯕꯣ? ꯅꯨꯄꯥ 2 ꯑꯗꯨ ꯌꯥꯝ ꯍꯥꯊꯨꯅ ꯂꯥꯛꯏ. ꯀꯩꯗꯧꯔꯒꯦ ꯏꯌꯥꯝꯕ? ꯑꯩꯈꯣꯏꯕꯨ ꯀꯧꯕꯤꯕ꯭ꯔꯣ? ꯀꯩꯗꯧꯕ ꯌꯥꯎꯔꯒꯦ ꯀꯥꯏꯅ. ꯉꯁꯥꯏꯒꯤ ꯅꯨꯄꯥꯗꯨꯅ ꯑꯩꯈꯣꯏꯗ ꯑꯃꯨꯛꯀꯁꯨ ꯑꯄꯪꯕ ꯁꯤꯔꯛꯑꯦꯅꯦ. ꯃꯥꯒꯤ ꯇꯦꯅꯋꯥꯗꯣ ꯑꯩꯅ ꯄꯥꯈꯣꯟ ꯊꯥꯈꯤꯕꯅꯤ. ꯍꯧꯖꯤꯛꯐꯥꯎ ꯍꯜꯂꯛꯇ꯭ꯔꯦꯅꯦ. ꯃꯗꯨ ꯅꯨꯄꯥꯗꯣ ꯃꯌꯨꯝꯗ ꯆꯠꯂꯒ ꯑꯃꯨꯛꯇꯪ ꯐꯨꯗꯠꯂꯨꯁꯤ ꯂꯥꯛꯑꯣ. ꯃꯅꯤꯇꯣꯟꯅ ꯍꯨꯔꯥꯟꯕꯁꯤꯡ ꯑꯗꯣ ꯑꯃꯨꯛ ꯂꯥꯛꯈꯤꯅꯤ ꯈꯪꯗꯨꯅ ꯗꯣꯔꯕꯤꯟ ꯑꯃ ꯂꯩꯔꯒ ꯊꯅꯝꯃꯤ. ꯀꯗꯥꯏꯗꯒꯤ ꯗꯣꯔꯕꯤꯟꯅꯣ ꯑꯗꯨꯅ ꯑꯃꯨꯛ? ꯃꯁꯤꯒꯤ ꯗꯣꯔꯕꯤꯟꯁꯦ ꯃꯁꯤꯅꯅꯦ ꯍꯨꯔꯥꯟꯕꯁꯤꯡꯗꯣ ꯑꯃꯨꯛꯀꯁꯨ ꯑꯄꯪꯕ ꯁꯤꯗꯣꯏꯅꯤ. ꯅꯪꯁꯨ ꯑꯩꯒꯤ ꯃꯇꯦꯡ ꯄꯥꯡꯁꯤꯜꯂꯛꯎꯀꯣ. ꯃꯊꯪꯒꯤ ꯅꯨꯃꯤꯠꯇ ꯍꯨꯔꯥꯟꯕꯁꯤꯡ ꯑꯗꯣ ꯂꯥꯛꯄ ꯎꯕꯗꯨꯗ ꯃꯅꯤꯇꯣꯟꯒ ꯃꯥꯒꯤ ꯅꯨꯄꯤꯒꯅ ꯈꯗ꯭ꯔꯛ ꯇꯧꯕ ꯍꯧꯔꯛꯏ. ꯏꯕꯦꯝꯃ ꯌꯦꯡꯉꯨꯅꯦ, ꯑꯥꯗ ꯑꯩꯈꯣꯏ ꯄꯥꯕꯨꯡ ꯂꯩꯔꯦ. ꯑꯗꯨꯒ ꯃꯥꯒꯤ ꯅꯥꯀꯟꯗ ꯑꯩꯈꯣꯏ ꯏꯃꯥꯁꯨ ꯂꯩꯔꯦꯅꯦ. ꯃꯅꯤꯇꯣꯟꯒꯤ ꯀꯗꯔꯗꯨꯗ ꯃꯥꯒꯤ ꯅꯨꯄꯤꯁꯨ ꯁꯔꯨꯛ ꯌꯥꯔꯝꯃꯤ. ꯏꯃꯥꯒ ꯄꯥꯕꯨꯡꯒꯕꯨ ꯅꯣꯂꯨꯛꯅ ꯈꯨꯔꯨꯝꯖꯔꯤ. ꯑꯩꯈꯣꯏꯕꯨ ꯍꯨꯔꯥꯟꯕꯁꯤꯡ ꯑꯗꯨꯗꯒꯤ ꯑꯃꯨꯛꯇ ꯀꯟꯕꯤꯌꯨ. ꯅꯠꯇ꯭ꯔꯕꯗꯤ ꯃꯣꯏ ꯂꯥꯛꯑꯒ ꯗꯣꯔꯕꯤꯟꯁꯦ ꯑꯃꯨꯛ ꯄꯤꯌꯨ ꯍꯥꯏꯔꯅꯤ. ꯍꯣꯏ ꯁꯣꯔ, ꯍꯟꯗꯛꯇꯤ ꯑꯩꯒꯤ ꯗꯣꯔꯕꯤꯟꯁꯦ ꯃꯗꯨꯒꯤ ꯍꯨꯔꯥꯟꯕꯗꯨꯗ ꯄꯨꯍꯟꯈꯤꯅꯨꯀꯣ. ꯍꯣꯏ, ꯀꯔꯤ ꯈꯗ꯭ꯔꯛꯅꯣ ꯅꯣꯏ ꯅꯇꯩ ꯅꯥꯎꯅ ꯇꯧꯔꯤꯁꯦ? ꯃꯅꯤꯇꯣꯟꯒꯤ ꯅꯨꯄꯤꯗꯨꯅ ꯗꯣꯔꯕꯤꯟ ꯑꯗꯣ ꯏꯃꯨꯡ ꯃꯅꯨꯡꯗ ꯄꯨꯁꯟꯅꯕ ꯍꯣꯠꯅꯔꯝꯃꯤ. ꯅꯪ ꯑꯃꯨꯛꯇ ꯉꯥꯏꯈꯣ. ꯀꯔꯤꯅꯣ ꯅꯪ ꯏꯃꯨꯡꯗ ꯄꯨꯁꯟꯈꯤꯗꯣ? ꯏꯌꯥꯝꯕ ꯃꯁꯤꯃꯇꯗꯤ ꯂꯧꯕꯤꯒꯅꯨ. ꯃꯁꯤꯒꯤ ꯃꯇꯦꯡꯅ ꯁꯣꯔꯥꯔꯦꯟꯗ ꯂꯩꯔꯤꯕ ꯑꯩꯈꯣꯏꯒꯤ ꯂꯥꯏꯑꯣꯏꯈ꯭ꯔꯕ ꯏꯃꯥꯒ ꯄꯥꯕꯨꯡꯒꯗꯣ ꯌꯦꯡꯖꯔꯤꯕꯅꯤ. ꯀꯔꯤ? ꯂꯥꯏꯑꯣꯏꯈ꯭ꯔꯕꯁꯤꯡꯗꯣ ꯃꯁꯤꯗ ꯌꯦꯡꯉꯤꯅꯦꯕ? ꯑꯩꯈꯣꯏꯗ ꯑꯃꯨꯛ ꯑꯄꯪꯕ ꯁꯤꯔꯤꯔꯣ? ꯅꯠꯇꯦ ꯏꯌꯥꯝꯕ, ꯑꯄꯪ ꯁꯤꯖꯕ ꯅꯠꯇꯦ. ꯑꯁꯦꯡꯕꯅꯦ ꯑꯩꯅ ꯍꯥꯏꯔꯤꯁꯦ. ꯐꯔꯦ ꯌꯦꯡꯒꯦ. ꯀꯗꯥꯏ? ꯑꯩꯉꯣꯟꯗ ꯄꯤꯔꯛꯑꯣ. ꯏꯌꯥꯝꯕ ꯃꯁꯤꯒꯤ ꯗꯨꯔꯕꯤꯟꯁꯦ ꯏꯌꯥꯝꯕꯅ ꯌꯦꯡꯕꯤꯒꯅꯨ. ꯀꯩꯒꯤꯅꯣꯗ ꯃꯁꯤꯒꯤ ꯗꯨꯔꯕꯤꯟꯁꯤꯗꯤ ꯄꯨꯛꯆꯦꯜ ꯁꯦꯡꯗꯕ ꯃꯃꯥ ꯃꯄꯥ ꯅꯨꯡꯁꯤꯗꯕ ꯃꯤꯅ ꯌꯦꯡꯉꯗꯤꯅꯦ ꯀꯔꯤꯝꯇ ꯎꯕ ꯐꯪꯉꯣꯏ. ꯌꯥꯔꯒꯗꯤ ꯏꯌꯥꯝꯕꯅ ꯌꯦꯡꯕꯤꯒꯅꯨꯕ. ꯀꯔꯤꯅꯣ ꯅꯪꯒꯤ ꯋꯥꯇꯥꯗꯨꯗꯤ? ꯑꯩꯈꯣꯏꯁꯦ ꯄꯨꯛꯆꯦꯜ ꯁꯦꯡꯗꯕ ꯃꯤꯅꯦ ꯍꯥꯏꯔꯣ? ꯄꯤꯔꯛꯑꯣ. ꯀꯗꯥꯏ ꯗꯣꯔꯕꯤꯟꯗꯣ? ꯑꯩ ꯑꯃꯨꯛꯇ ꯌꯦꯡꯒꯦ. ꯑꯍꯜ ꯑꯗꯨꯅ ꯗꯣꯔꯕꯤꯟ ꯊꯥꯜꯂꯒ ꯌꯦꯡꯕ ꯃꯇꯝꯗ ꯑꯇꯤꯌꯥ ꯅꯠꯇꯅ ꯀꯔꯤꯃꯠꯇ ꯎꯕ ꯐꯪꯂꯝꯗꯦ. ꯑꯗꯨꯕꯨ ꯃꯥꯁꯨ ꯂꯥꯏꯑꯣꯏꯈ꯭ꯔꯕꯁꯤꯡ ꯑꯗꯣ ꯎꯔꯦ ꯍꯥꯏꯗꯨꯅ ꯃꯆꯤꯟ ꯊꯤꯖꯟꯅꯔꯝꯃꯤ. ꯍꯣꯏꯅꯦ, ꯅꯪꯅ ꯍꯥꯏꯗꯣ ꯆꯨꯝꯃꯤꯅꯦ. ꯑꯩꯒꯤ
ꯂꯥꯏꯑꯣꯏꯈ꯭ꯔꯕ ꯏꯃꯥꯒ ꯄꯥꯕꯨꯡꯒꯗꯣ ꯎꯕ ꯐꯪꯉꯦꯅꯦ ꯀꯨꯏꯔꯕ ꯃꯇꯨꯡꯗ ꯁꯦ 이봉아 ꯅꯣꯏꯁꯨ ꯑꯃꯨꯛ ꯌꯦꯡꯉꯣ ꯀꯔꯤ ꯀꯔꯤ ꯎꯒꯦꯗꯣ ꯑꯩꯉꯣꯟꯗ ꯂꯣꯏꯅ ꯇꯝꯃꯣ ꯁꯅꯤꯁꯨ ꯀꯔꯤꯃꯠꯇ ꯎꯗꯅ ꯎꯔꯦ ꯍꯥꯏꯗꯅ ꯄꯪꯍꯥꯏꯗ ꯍꯥꯏꯖꯤꯜꯂꯝꯃꯤ ꯍꯣꯏ ꯍꯣꯏ ꯏꯌꯥꯝꯕ ꯑꯩꯈꯣꯏꯁꯨ ꯏꯙꯧ ꯑꯕꯣꯛꯀꯗꯣ ꯗꯣꯔꯕꯤꯟꯁꯤꯗ ꯎꯏꯌꯦ ꯁꯦ ꯅꯪ ꯑꯃꯨꯛ ꯌꯦꯡꯉꯣ ꯀꯔꯤ ꯎꯒꯦꯗꯣ ꯑꯩꯉꯣꯟꯗ ꯍꯥꯏꯔꯛꯑꯣ ꯏꯌꯥꯝꯕ ꯑꯩꯗꯤ ꯀꯩꯝꯇ ꯎꯗꯤꯌꯦ ꯑꯍꯥꯡꯕ ꯑꯇꯤꯌꯥꯁꯦ ꯁꯤ ꯈꯛꯇꯅꯤ ꯎꯔꯤꯁꯦ ꯑꯩꯁꯨ ꯀꯔꯤꯝꯇ ꯎꯗꯦ ꯑꯗꯨꯅ ꯇꯥꯛꯄꯗꯤ ꯃꯅꯤꯇꯣꯟꯁꯦ ꯑꯩꯈꯣꯏꯗ ꯑꯃꯨꯛꯁꯨ ꯀꯗꯔ ꯁꯥꯟꯅꯔꯦ ꯅꯠꯇ꯭ꯔꯣ ꯃꯅꯤꯇꯣꯟ ꯅꯪꯅ ꯑꯩꯈꯣꯏꯗ ꯆꯤꯟꯊꯤꯔꯤꯁꯦ ꯐꯅꯌꯥꯝ ꯌꯥꯝꯃꯦ ꯍꯟꯗꯛꯇꯤ ꯅꯪ ꯂꯦꯝꯅ ꯊꯥꯔꯔꯣꯏ ꯍꯟꯗꯛꯀꯤ ꯃꯇꯥꯡꯁꯤꯗꯤ ꯅꯪ ꯁꯣꯏꯗꯅꯀꯤ ꯆꯩ ꯆꯥꯔꯅꯤ ꯌꯥꯝꯕ ꯑꯩꯅ ꯅꯣꯏꯗ ꯅꯝꯊꯥꯛ ꯇꯧꯗꯦ ꯍꯥꯏꯕꯗꯣ ꯄ꯭ꯔꯙꯥꯟ ꯍꯣꯏꯗ ꯆꯠꯂꯒꯅꯦ ꯑꯆꯨꯝ ꯑꯔꯥꯟꯗꯣ ꯕꯤꯆꯥꯔ ꯇꯧꯍꯜꯂꯁꯤ ꯃꯈꯣꯏ ꯃꯌꯥꯝ ꯄꯨꯜꯂꯞ ꯄ꯭ꯔꯙꯥꯟꯒꯤ ꯃꯅꯥꯛꯇ ꯌꯧꯔꯛꯂꯦ ꯅꯣꯏ ꯃꯌꯥꯝꯅ ꯂꯥꯛꯏꯁꯦ ꯀꯔꯤ ꯇꯥꯟꯅꯁꯦ ꯍꯥꯏꯕꯅꯣ ꯇꯥꯗ ꯃꯁꯤꯒꯤ ꯗꯨꯔꯕꯤꯟ ꯑꯁꯤ ꯃꯕꯨꯛꯆꯦꯜ ꯁꯦꯡꯗꯕ ꯐꯠꯇꯕ ꯃꯤꯅ ꯌꯦꯡꯉꯗꯤ ꯀꯔꯤꯃꯠꯇ ꯎꯕ ꯐꯪꯉꯣꯏꯅ ꯑꯩꯅ ꯉꯁꯥꯏꯅ ꯍꯥꯏꯕꯅꯤ ꯑꯗꯨꯕꯨ ꯃꯣꯏꯅ ꯈꯪꯅ ꯌꯦꯡꯉꯤꯅꯤ ꯇꯥꯗ ꯗꯣꯔꯕꯤꯟꯁꯤ ꯈꯛꯇ ꯅꯠꯇꯦ ꯃꯃꯥꯡꯗꯁꯨ ꯃꯅꯤꯇꯣꯟꯁꯤꯅ ꯑꯩꯈꯣꯏꯁꯦ ꯌꯥꯝ ꯃꯤꯅꯝꯈ꯭ꯔꯕꯅꯤ ꯐꯔꯦ ꯃꯅꯤꯇꯣꯟ ꯀꯗꯥꯏ ꯗꯨꯔꯕꯤꯟꯗꯣ ꯑꯩ ꯌꯦꯡꯒꯦ ꯄꯤꯔꯛꯑꯣ ꯃꯅꯤꯇꯣꯟꯅ ꯄ꯭ꯔꯙꯥꯟꯗꯨꯗ ꯗꯣꯔꯕꯤꯟ ꯄꯤꯕ ꯃꯇꯝꯗ ꯆꯤꯊꯤ ꯑꯃꯁꯨ ꯄꯤꯔꯝꯃꯤ ꯃꯥꯅ ꯇꯧꯔꯤꯕ ꯈꯗ꯭ꯔꯛꯁꯤꯡ ꯑꯗꯣ ꯍꯨꯔꯥꯟꯕꯁꯤꯡ ꯑꯗꯨ ꯐꯥꯅꯅꯕꯒꯤꯗꯃꯛꯇꯅꯤ ꯍꯥꯏꯗꯨꯅ ꯃꯅꯤꯇꯣꯟꯅ ꯆꯤꯊꯤꯗꯨꯗ ꯏꯔꯝꯃꯤ ꯆꯤꯊꯤꯗꯨ ꯍꯦꯛ ꯄꯥꯕ ꯂꯣꯏꯕꯒ ꯄ꯭ꯔꯙꯥꯟꯗꯨꯅ ꯍꯥꯏꯔꯛꯏ ꯍꯣꯏ ꯀꯅꯥ ꯂꯩ ꯃꯁꯤꯒꯤ ꯍꯨꯔꯥꯟꯕ ꯑꯍꯨꯝꯁꯦ ꯑꯃꯨꯛꯇ ꯐꯥꯖꯜꯂꯨ ꯀꯨꯏꯔꯕꯅꯤ ꯑꯩꯈꯣꯏꯅ ꯃꯣꯏꯕꯨ ꯊꯤꯔꯛꯏꯁꯦ ꯑꯗꯨꯗꯤ ꯑꯉꯥꯡꯁꯥ ꯃꯇꯥꯡ ꯑꯁꯤꯗ ꯉꯁꯤꯒꯤ ꯋꯥꯔꯤ ꯂꯣꯏꯁꯤꯟꯖꯔꯦ ꯅꯣꯏ ꯃꯌꯥꯝꯅ ꯋꯥꯔꯤ ꯑꯁꯤ ꯅꯨꯡꯉꯥꯏꯔꯕꯗꯤ ꯁꯕꯁꯀ꯭ꯔꯥꯏꯕ ꯇꯧꯕꯤꯔꯝꯃꯨ ꯂꯥꯏꯛ ꯇꯧꯕꯤꯕ ꯀꯥꯎꯕꯤꯒꯅꯨ